ꯑꯩꯈꯣꯏꯅ ꯉꯁꯤ ꯊꯦꯡꯅꯔꯤꯕ ꯉꯁꯤ ꯑꯩꯈꯣꯏꯅ ꯋꯥꯔꯤꯁꯦ ꯖꯥꯇꯤ ꯑꯃꯅ ꯑꯩꯈꯣꯏꯒꯤ ꯃꯩꯇꯩꯅ ꯁꯦꯗꯨꯜ ꯇ꯭ꯔꯥꯏꯕ ꯑꯣꯏꯖꯒꯦ ꯍꯥꯏꯅ ꯗꯤꯃꯥꯟ ꯇꯧꯕꯅꯤ ꯁꯦꯟꯇꯔꯗ ꯗꯤꯃꯥꯟ ꯇꯧꯖꯕꯅꯦꯕ ꯄꯤꯔꯛꯄ ꯌꯥꯏ ꯄꯤꯔꯛꯇꯕ ꯌꯥꯏ ꯑꯩꯈꯣꯏꯁꯨ ꯁꯦꯗꯨꯜ ꯇ꯭ꯔꯥꯏꯕ ꯑꯣꯟꯖꯒꯦ ꯍꯥꯏꯕꯅꯦ ꯄꯤꯔꯛꯄ ꯌꯥꯏ ꯄꯤꯔꯛꯇꯕ ꯌꯥꯏ ꯃꯗꯨꯒꯤ ꯑꯦꯒꯦꯟꯁꯇ ꯌꯥꯏ ꯌꯦꯠꯄ ꯀꯩꯁꯨ ꯀꯥꯏꯗꯦ ꯑꯗꯣ ꯔꯦꯂꯤ ꯑꯃ ꯍꯦꯛꯇ ꯆꯠꯂꯒ ꯃꯗꯨꯒꯤ ꯔꯦꯂꯤꯗꯨꯒꯤ ꯅꯨꯃꯤꯠꯇꯅꯦꯕ ꯃꯔꯥ ꯂꯩꯖꯗ꯭ꯔꯕ ꯑꯩꯈꯣꯏꯒꯤ ꯏꯃꯨꯡ ꯃꯅꯨꯡ ꯃꯌꯥꯝ ꯃꯩꯇꯩ ꯃꯌꯥꯝ ꯃꯩ ꯊꯥꯕꯤꯈ꯭ꯔꯤꯕ ꯑꯦꯇꯦꯛ ꯇꯧꯈ꯭ꯔꯤꯕ ꯃꯅꯨꯡꯗ ꯑꯦꯖꯦꯟꯗꯥ ꯃꯌꯥꯝ ꯑꯃ ꯂꯩꯔꯝꯒꯅꯤ ꯕꯠ ꯏꯃꯤꯗꯤꯌꯦꯠ ꯀꯣꯖꯗꯤ ꯃꯗꯨꯅ ꯑꯣꯏꯈꯤ ꯍꯥꯏꯗꯅ ꯑꯩ ꯉꯔꯥꯡ ꯍꯥꯏꯖꯕꯗꯨ ꯁꯤꯒꯤ ꯄꯣꯠ ꯃꯌꯥꯝꯁꯤ ꯏꯃꯤꯗꯤꯌꯦꯠ ꯀꯣꯖꯅ ꯑꯗꯨꯅꯤ ꯑꯗꯨꯒ ꯃꯅꯨꯡꯗ ꯂꯩꯔꯝꯃꯤꯕ ꯃꯌꯥꯝꯁꯦ ꯆꯍꯤ ꯀꯌꯥ ꯁꯨꯔꯦ ꯑꯗꯣ ꯆꯍꯤ ꯀꯌꯥ ꯁꯨꯔꯒ ꯁꯤ ꯂꯣꯏ ꯊꯣꯛꯂꯛꯑꯦ ꯅꯩꯅꯕꯤꯌꯨ ꯃꯌꯥꯝ ꯃꯦꯗꯤꯌꯥꯒꯤ ꯏꯆꯤꯜ ꯏꯅꯥꯎꯁꯦ ꯑꯩ ꯉꯔꯥꯡꯁꯨ ꯍꯥꯏꯖꯕꯗꯨ ꯄ꯭ꯂꯤꯖ ꯉꯁꯤ ꯊꯣꯛꯂꯛꯏꯕ ꯀ꯭ꯔꯥꯏꯁꯤꯁꯁꯤꯒꯤ ꯄꯣꯠ ꯃꯌꯥꯝꯁꯤ ꯌꯦꯡꯉꯀꯥꯟꯗ ꯑꯔꯤꯕ ꯔꯦꯀꯣꯔꯗ ꯅꯩꯅꯕꯤꯌꯣ ꯔꯦꯚꯤꯅ꯭ꯌꯨ ꯗꯤꯄꯥꯔꯠꯃꯦꯟ ꯆꯪꯕꯤꯌꯣ ꯐꯣꯔꯦꯁꯠ ꯗꯤꯄꯥꯔꯠꯃꯦꯟ ꯆꯪꯕꯤꯌꯣ ꯄꯨꯊꯣꯛꯄꯤꯌꯣ ꯀꯔꯝꯍꯥꯏꯅ ꯇꯧꯅ ꯁꯣꯏꯔꯝꯃꯤꯅꯣ ꯉꯁꯤꯒꯤꯁꯦ ꯐꯣꯔꯦꯁꯇ ꯀꯅꯥꯅ ꯀꯔꯤ ꯚꯤꯂꯦꯖ ꯔꯦꯀꯣꯒꯅꯤꯁꯟ ꯇꯧꯕꯒꯤ ꯑꯣꯊꯣꯔꯥꯏꯖ ꯇꯧꯕ꯭ꯔꯥ ꯔꯦꯚꯤꯅ꯭ꯌꯨ ꯗꯤꯄꯥꯔꯠꯃꯦꯟꯗ ꯚꯤꯂꯦꯖ ꯔꯦꯀꯣꯒꯅꯤꯁꯟ ꯇꯧꯕꯒꯤ ꯑꯣꯊꯣꯔꯥꯏꯖ ꯇꯧꯕ꯭ꯔꯥ ꯑꯣꯔ DCꯗ ꯑꯣꯊꯣꯔꯥꯏꯖ ꯇꯧꯕ꯭ꯔꯥ DFO ꯑꯃꯅ PCC ꯑꯃꯅ ꯈꯨꯟ ꯔꯦꯀꯣꯒꯅꯥꯏꯖ ꯇꯧꯕ ꯉꯝꯕ꯭ꯔꯥ ꯅꯩꯅꯕꯤꯌꯣ ꯑꯗꯨꯒꯨꯝꯕ ꯌꯥꯝꯅ ꯀꯣꯟꯁꯇ꯭ꯔꯛꯇꯤꯕ ꯑꯣꯏꯕ ꯑꯦꯀꯥꯗꯦꯃꯤꯛ ꯑꯣꯏꯕ ꯂꯣꯒꯤ ꯑꯣꯏꯕ ꯃꯑꯣꯡꯗ ꯅꯩꯅꯕꯤꯌꯣ ꯄꯨꯊꯣꯛꯄꯤꯌꯣ ꯄ꯭ꯔꯖꯥꯁꯤꯡ ꯋꯦꯛ ꯑꯞ ꯇꯧꯍꯜꯂꯣ ꯄ꯭ꯔꯖꯥꯁꯤꯡ ꯈꯪꯍꯜꯂꯣ ꯃꯃꯥꯡꯒꯤ ꯃꯤꯔꯣꯟꯅ ꯁꯥꯜꯂꯝꯃꯒꯁꯨ ꯂꯥꯜꯂꯝꯃꯒꯁꯨ ꯉꯁꯤꯒꯤ ꯂꯥꯛꯀꯗꯕ ꯃꯤꯔꯣꯟꯗꯤ ꯂꯥꯟꯗꯅꯕ ꯇꯧꯍꯟꯁꯦꯕ ꯑꯗꯨ ꯇꯧꯕꯒꯤ ꯃꯍꯨꯠꯇ ꯑꯩꯈꯣꯏꯗꯤ ꯀꯅꯥꯅ ꯀꯔꯤ ꯍꯥꯏꯒꯤ ꯑꯁꯣꯏꯕ ꯀꯔꯤ ꯍꯥꯏꯒꯦꯅ ꯊꯤꯔꯒ ꯅꯩꯅꯔꯒ ꯀ꯭ꯔꯤꯇꯤꯁꯥꯏꯖ ꯇꯧꯗꯒꯤ ꯄꯨꯟꯁꯤꯜꯂꯛꯄ ꯑꯩꯈꯣꯏ ꯃꯌꯥꯝꯁꯦ ꯊꯨꯒꯥꯏꯗꯒꯤ ꯃꯥꯅ ꯑꯗꯨ ꯍꯥꯏꯈꯤꯕꯅꯤ ꯃꯥꯅ ꯑꯗꯨ ꯍꯥꯏꯈꯤꯕꯅꯤꯅ ꯑꯃꯗ ꯆꯠꯂꯒ ꯑꯃꯨꯛ ꯇꯝ ꯑꯃꯗ ꯆꯠꯂꯒ ꯑꯃꯨꯛ ꯇꯝ ꯇꯧꯕꯒꯤ ꯔꯣꯜꯗꯣ ꯑꯩꯈꯣꯏ ꯇꯣꯛꯁꯤ ꯃꯦꯗꯤꯌꯥꯁꯨ ꯌꯥꯝꯅ ꯆꯥꯎꯕ ꯔꯣꯜ ꯂꯧꯕꯤꯔꯤ ꯍꯧꯖꯤꯛ ꯐꯥꯎꯕꯗ ꯕꯠ ꯋꯥꯟꯁ ꯑꯒꯦꯟ ꯑꯩꯅ ꯃꯉꯣꯟꯗ ꯔꯤꯀ꯭ꯋꯦꯁ ꯇꯧꯖꯔꯤ ꯀꯟꯁꯇ꯭ꯔꯛꯇꯤቭ ꯑꯣꯏꯕ ꯄꯨꯟꯁꯤꯟꯕ ꯌꯥꯕꯒꯤ ꯄꯥꯎ ꯄꯨꯟꯁꯤꯟꯅꯕ ꯌꯥꯕꯒꯤ ꯑꯄꯨꯟꯕ ꯍꯥꯟꯅꯒꯤ ꯃꯅꯤꯄꯨꯔꯗ ꯑꯣꯏꯕ ꯌꯥꯕꯒꯤ ꯃꯗꯨꯒꯤ ꯋꯥꯈꯜꯂꯣꯟꯗꯨꯗꯩꯗ ꯐꯣꯡꯕꯤꯌꯨ ꯅꯩꯅꯕꯤꯌꯨ ꯑꯗꯨꯅ ꯀꯣꯄꯤ ꯌꯥꯟꯊꯠꯂꯨꯕꯗꯒꯤ ꯍꯧꯖꯤꯛ ꯑꯩꯅ ꯑꯩꯉꯣꯟꯗ ꯊꯦꯡꯅꯔꯤꯕ ꯗꯤꯐꯤꯀꯜꯇꯤꯁ ꯎꯔꯝꯒꯅꯤ ꯊꯦꯡꯅꯒꯅꯤ ꯑꯥꯏ ꯑꯦꯝ ꯔꯦꯗꯤ ꯇꯨ ꯐꯥꯏꯠ ꯏꯠ ꯃꯅꯤꯄꯨꯔꯗꯒꯤ ꯗ꯭ꯔꯒ ꯇꯣꯇꯦꯜꯂꯤ ꯏꯔꯥꯗꯤꯀꯦꯠ ꯇꯧꯅꯔꯕ ꯃꯨꯠꯊꯠꯅꯕꯒꯤꯗꯃꯛꯇ ꯃꯗꯩꯗ ꯍꯟꯒꯗꯕ ꯕꯤꯔꯦꯟ ꯅꯠꯇ꯭ꯔꯦ ꯍꯟꯒꯗꯕ BJPꯒꯤ ꯁꯔꯀꯥꯔ ꯅꯠꯇꯦ ꯃꯗꯨꯗ I will do it I will fight it up to my last soul I fight ꯇꯧꯒꯅꯤ ꯃꯣꯏꯅ any threat ꯇꯧꯒꯦꯔꯥ anything ꯇꯧꯅꯤꯡꯕ ꯇꯧꯁꯅꯨ ꯗꯔꯀꯥꯔ ꯂꯩꯇꯦ ꯇꯧꯔꯛꯀꯅꯤ ꯃꯈꯜ ꯃꯈꯥꯒꯤ ꯃꯔꯝꯗꯤ ꯗ꯭ꯔꯒꯀꯤ ꯀꯥꯡꯕꯨꯁꯤꯗꯤ ꯒꯦꯡ ꯁꯦꯝꯅꯔꯒ ꯅꯣꯡꯃꯩ ꯀꯥꯞꯄꯒ ꯍꯥꯠꯅꯕ ꯀꯥꯡꯕꯨꯅꯤ ꯑꯦꯇꯦꯛ ꯇꯧꯔꯛꯀꯅꯤ ꯑꯩꯉꯣꯟꯗ ꯈꯪꯉꯤ ꯅꯣꯠ ꯑꯣꯟꯂꯤ ꯄꯣꯂꯤꯇꯤꯀꯦꯜꯂꯤ ꯈꯛꯇ ꯑꯩꯉꯣꯟꯗ ꯇꯥꯔꯒꯦꯠ ꯇꯧꯕ ꯅꯠꯇꯅ ꯐꯤꯖꯤꯀꯦꯜꯂꯤ ꯇꯥꯔꯒꯦꯠ ꯇꯧꯔꯛꯄ ꯌꯥꯏ ꯃꯔꯝꯗꯤ ꯑꯩꯅ ꯊꯨꯒꯥꯏꯔꯤꯕ ꯐꯥꯔꯤꯕ ꯗ꯭ꯔꯒ ꯊꯨꯒꯥꯏꯔꯤꯕ ꯄꯣꯄꯤ ꯄ꯭ꯂꯥꯟ ꯃꯌꯥꯝꯁꯤ ꯌꯥꯝꯈ꯭ꯔꯦ ꯈꯪꯉꯦꯕ ꯔꯦꯀꯣꯔꯗꯅ ꯌꯥꯗꯦ ꯌꯥꯝꯃꯦꯕ ꯍꯦꯛꯇꯔꯁ ꯃꯌꯥꯝꯁꯦ ꯊꯨꯒꯥꯏꯔꯤꯁꯦ ꯑꯗꯣ ꯑꯩꯉꯣꯟꯗ ꯃꯗꯨꯒꯤ replication laygani, reaction laygani, I know. But I have to save my generation. I have to save my people. I have to protect you all.